ꯄꯥꯎꯆꯦꯗ ꯌꯨꯝꯐꯝ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ ꯏꯗꯤꯇꯣꯔꯤꯌꯦꯜꯒꯤ ꯀꯂꯝ ꯑꯃꯗ BJPꯒꯤ ꯑꯅꯧꯕ ꯂꯩꯉꯥꯛ ꯃꯅꯤꯄꯨꯔ ꯁꯤꯡꯒꯥꯄꯨꯔ ꯑꯣꯏꯍꯟꯒꯅꯤ ꯍꯥꯏꯕꯗꯨ ꯊꯕꯛꯇ ꯑꯣꯟꯊꯣꯛꯂꯁꯤ꯫ ꯁꯤꯠ 60 ꯂꯩꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯗ BJPꯅ ꯁꯤꯠ 32 ꯐꯪꯗꯨꯅ ꯑꯇꯣꯞꯄ ꯄꯣꯂꯤꯇꯤꯀꯦꯜ ꯄꯥꯔꯇꯤꯒꯤ ꯃꯤꯍꯨꯠꯁꯤꯡ ꯌꯥꯎꯗꯅ ꯃꯇꯣꯝꯇꯒꯤ ꯑꯣꯏꯕ ꯂꯩꯉꯥꯛ ꯂꯩꯍꯟꯕ ꯉꯝꯂꯒꯅꯤ꯫ ꯃꯤꯈꯜ ꯑꯁꯤꯗ ꯅꯦꯁꯅꯦꯜ ꯄꯤꯄꯜꯁ ꯄꯥꯔꯇꯤꯅ ꯇꯔꯦꯠ, JDUꯅ ꯇꯔꯨꯛ, NPFꯅ ꯃꯉꯥ, ꯏꯟꯗꯤꯌꯟ ꯅꯦꯁꯅꯦꯜ ꯀꯣꯡꯒ꯭ꯔꯦꯁꯅ ꯃꯉꯥ, ꯏꯟꯗꯤꯄꯦꯟꯗꯦꯟꯠ ꯑꯍꯨꯝ ꯑꯃꯁꯨꯡ ꯀꯨꯀꯤ ꯄꯤꯄꯜꯁ ꯑꯂꯥꯌꯟꯁꯅ ꯁꯤꯠ ꯑꯅꯤ ꯐꯪꯈ꯭ꯔꯦ꯫ BJP ꯃꯅꯨꯡꯒꯤ ꯀꯥꯏꯅꯔꯛꯄ ꯅꯠꯇꯅ ꯑꯇꯣꯞꯄ ꯄꯥꯔꯇꯤ ꯑꯃꯅ ꯍꯟꯗꯛꯀꯤ ꯆꯍꯤ 5ꯒꯤ ꯇꯔꯝ ꯑꯁꯤꯗ ꯂꯩꯉꯥꯛ ꯑꯁꯤꯕꯨ ꯏꯟꯊꯨꯅꯅꯕ ꯊꯧꯔꯥꯡ ꯇꯧꯕ ꯑꯣꯏꯊꯣꯛꯅꯤꯡꯉꯥꯏ ꯃꯔꯝ ꯑꯃꯠꯇ ꯂꯩꯇ꯭ꯔꯦ꯫ ꯌꯦꯡꯅ ꯇꯤꯡꯈꯪ ꯂꯩꯇꯅ ꯍꯧꯖꯤꯛꯇꯤ BJPꯅ ꯃꯅꯤꯄꯨꯔꯗ ꯍꯥꯏꯔ ꯍꯨꯝꯅ ꯄꯥꯜꯂꯒꯅꯤ꯫ ꯃꯤꯈꯜ ꯃꯃꯥꯡꯗ BJP ꯃꯅꯨꯡꯗ ꯂꯤꯗꯔꯁꯤꯞꯀꯤ ꯑꯆꯧꯕ ꯁꯤꯡꯅꯕ ꯑꯃ ꯂꯩꯔꯛꯄ ꯌꯥꯏ ꯍꯥꯏꯅ ꯄꯥꯅꯈꯤꯕ ꯑꯗꯨ ꯍꯧꯖꯤꯛꯇꯤ BJPꯒꯤ ꯃꯁꯤꯡ ꯑꯁꯤ ꯃꯄꯨꯡ ꯐꯥꯅ ꯂꯩꯔꯕ ꯑꯃꯁꯨꯡ ꯑꯅꯧꯕ ꯐ꯭ꯔꯦꯁ ꯑꯣꯏꯅ ꯁꯤꯠ 9 ꯐꯪꯂꯛꯈꯤꯕ ꯃꯔꯝꯅ ꯁꯦꯟꯇꯔꯒꯤ ꯂꯨꯆꯤꯡꯕꯁꯤꯡꯅ ꯀꯛꯁꯥꯕꯤ ꯁꯥꯕ ꯅꯠꯇꯅ ꯂꯤꯗꯔꯁꯤꯞꯀꯤ ꯍꯤꯗꯥꯟꯅꯕ ꯂꯩꯒꯅꯤ ꯍꯥꯏꯕ ꯊꯥꯖꯗ꯭ꯔꯦ꯫ ꯍꯟꯗꯛꯀꯤ ꯃꯤꯈꯜ ꯑꯁꯤꯗ BJPꯅ ꯅꯨꯄꯤ ꯃꯤꯔꯦꯞ ꯑꯍꯨꯝ ꯊꯥꯒꯠꯄꯗ ꯃꯈꯣꯏ ꯑꯍꯨꯝꯃꯛ ꯃꯥꯏ ꯄꯥꯛꯈꯤ ꯑꯃꯁꯨꯡ ꯁꯤꯠ 10 ꯂꯩꯕ ꯏꯝꯐꯥꯜ ꯏꯁ ꯗꯤꯁꯇ꯭ꯔꯤꯛꯇ BJPꯅ ꯁꯤꯠ ꯇꯔꯦꯠ ꯐꯪꯈꯤ꯫ ꯑꯗꯨꯒ BJPꯅ ꯈ꯭ꯋꯥꯏꯗꯒꯤ ꯆꯥꯎꯅ ꯌꯦꯛꯅꯕ ꯑꯣꯏꯔꯤꯕ ꯀꯣꯡꯒ꯭ꯔꯦꯁꯇꯤ ꯁꯨꯞꯅꯇꯒꯤ ꯁꯤꯠ ꯃꯉꯥ ꯈꯛꯇꯃꯛ ꯐꯪꯗꯨꯅ ꯆꯍꯤ 5ꯒꯤ ꯃꯪꯂꯥꯟ ꯃꯪꯐꯥꯎꯅꯍꯟꯈꯤꯗ꯭ꯔꯦ꯫ ꯂꯨꯔꯤꯕꯗꯤ BJPꯒꯤ ꯌꯥꯝꯂꯕ MLAꯁꯤꯡ ꯑꯁꯤ ꯃꯤꯈꯜꯗ ꯃꯥꯏ ꯄꯥꯛꯅꯅꯕ ꯍꯣꯠꯅꯔꯛꯄꯗ ꯑꯆꯧꯕ ꯁꯦꯟꯐꯝ ꯀꯌꯥꯃꯔꯨꯝ ꯊꯥꯗꯈꯤꯕ ꯑꯁꯤꯅ ꯃꯔꯝ ꯑꯣꯏꯔꯗꯨꯅ ꯍꯥꯏꯔꯤꯕ ꯁꯦꯟꯐꯝꯁꯤꯡ ꯑꯗꯨ ꯃꯇꯧ ꯀꯝꯗꯧꯅ ꯍꯟꯖꯤꯜꯍꯟꯒꯗꯒꯦ ꯍꯥꯏꯕꯁꯤꯁꯨ ꯑꯔꯨꯕ ꯋꯥꯐꯝ ꯑꯃꯗꯤ ꯑꯣꯏꯒꯗꯧꯔꯤ꯫ ꯃꯁꯤꯅ ꯃꯔꯝ ꯑꯣꯏꯔꯒ ꯄꯥꯔꯇꯤ ꯑꯁꯤꯅ ꯃꯤꯅꯤꯁꯇꯔ ꯐꯝ ꯃꯨꯟꯅꯕꯒꯤ ꯂꯥꯟꯗꯤ ꯑꯗꯨꯃꯛ ꯂꯩꯇꯕ ꯌꯥꯔꯣꯏꯗꯧꯔꯤ꯫ ꯃꯁꯤꯅ ꯂꯩꯇꯕ ꯁ꯭ꯇꯦꯠ ꯑꯃ ꯑꯣꯏꯍꯟꯒꯗ꯭ꯔꯥ ꯍꯥꯏꯕꯗꯨꯗꯤ ꯂꯨꯆꯤꯡꯕ ꯑꯣꯏꯔꯛꯀꯗꯧꯔꯤꯕ ꯃꯤꯁꯛ ꯑꯗꯨꯒꯤ ꯃꯈꯨꯠꯇ ꯂꯩ ꯍꯥꯏꯕ ꯌꯥꯏ꯫ ꯆꯤꯐ ꯃꯤꯅꯤꯁꯇꯔ ꯅꯣꯡꯊꯣꯝꯕꯝ ꯕꯤꯔꯦꯟꯅ ꯃꯍꯥꯛꯀꯤ ꯂꯩꯉꯥꯛ ꯑꯁꯤ ꯆꯨꯡꯁꯤꯟꯅꯕ ꯑꯣꯏꯕ ꯃꯔꯝꯅ ꯃꯤꯌꯥꯝꯒꯤ ꯌꯥꯏꯐ ꯊꯧꯔꯥꯡ ꯄꯥꯏꯈꯠꯄꯗ ꯑꯄꯟꯕ ꯊꯣꯛꯏ꯫ BJP ꯈꯛꯇꯒꯤ ꯂꯩꯉꯥꯛ ꯂꯩꯍꯟꯕ ꯇꯥꯔꯒꯗꯤ ꯃꯅꯤꯄꯨꯔ ꯁꯤꯡꯒꯥꯄꯨꯔꯒꯨꯝꯅ ꯆꯥꯎꯈꯠꯍꯟꯕ ꯉꯝꯒꯅꯤ ꯍꯥꯏꯈꯤꯕ ꯑꯗꯨ ꯍꯧꯖꯤꯛꯇꯤ ꯃꯗꯨꯒꯤ ꯈꯨꯗꯣꯡꯆꯥꯕ ꯑꯃ BJP ꯂꯩꯉꯥꯛꯇ ꯄꯤꯔꯦ ꯍꯥꯏꯅ ꯂꯧꯕ ꯌꯥꯔꯦ꯫ ꯍꯟꯗꯛꯀꯤ ꯃꯤꯈꯜ ꯑꯁꯤꯗ BJPꯅ ꯌꯥꯝꯅ ꯆꯥꯎꯅ ꯃꯥꯏ ꯄꯥꯛꯈꯤꯕꯒꯤ ꯃꯔꯨꯑꯣꯏꯕ ꯃꯔꯝꯗꯤ ꯁꯦꯟꯇꯔꯗꯁꯨ BJPꯒꯤ ꯂꯩꯉꯥꯛ ꯂꯩꯕ ꯑꯗꯨꯒ ꯁ꯭ꯇꯦꯠ ꯑꯁꯤꯗꯁꯨ ꯍꯥꯟꯅꯗꯒꯤ ꯍꯧꯅ BJPꯒꯤ ꯂꯩꯉꯥꯛ ꯂꯩꯕ ꯑꯁꯤꯒꯤ ꯈꯨꯗꯣꯡꯆꯥꯕ ꯐꯪꯕ ꯉꯝꯈꯤ꯫ ꯃꯁꯤꯒꯤꯁꯨ ꯃꯊꯛꯇ BJPꯅ ꯃꯤꯈꯜ ꯑꯁꯤ ꯌꯥꯝꯅ ꯃꯔꯨ ꯑꯣꯏꯅ ꯂꯧꯈꯤ꯫ ꯑꯇꯣꯞꯄ ꯄꯣꯂꯤꯇꯤꯀꯦꯜ ꯄꯥꯔꯇꯤ ꯑꯃꯠꯇꯅ ꯃꯤꯈꯜ ꯑꯁꯤꯒꯤ ꯂꯥꯟꯊꯣꯡ ꯁꯤꯟꯕ ꯑꯃꯁꯨꯡ ꯊꯕꯛꯇ ꯑꯣꯟꯊꯣꯛꯅꯅꯕ ꯍꯣꯠꯅꯕꯗ BJPꯒ ꯂꯝꯕꯥ ꯇꯧꯕ ꯉꯝꯈꯤꯗꯦ꯫ ꯃꯁꯤꯒꯤꯁꯨ ꯃꯊꯛꯇ ꯆꯤꯐ ꯃꯤꯅꯤꯁꯇꯔ ꯅꯣꯡꯊꯣꯝꯕꯝ ꯕꯤꯔꯦꯟ ꯍꯧꯖꯤꯛꯁꯨ ꯃꯤꯌꯥꯝꯅ ꯌꯥꯕ ꯂꯨꯆꯤꯡꯕ ꯑꯃ ꯑꯣꯏꯔꯤ ꯍꯥꯏꯕ ꯌꯥꯏ꯫ ꯍꯤꯔꯝ ꯃꯌꯥꯝ ꯑꯁꯤ ꯌꯦꯡꯂꯨꯔꯕ ꯇꯨꯡꯗ ꯃꯅꯤꯄꯨꯔꯒꯤ ꯂꯩꯉꯥꯛ ꯑꯁꯤ BJPꯅ ꯄꯥꯏꯖꯔꯒꯁꯨ ꯃꯁꯤꯕꯨ ꯀꯅꯥꯅ ꯂꯨꯆꯤꯡꯒꯗꯒꯦ ꯍꯥꯏꯕꯗꯨ ꯆꯞ ꯆꯥꯅ ꯍꯥꯏꯕ ꯉꯝꯗ꯭ꯔꯦ꯫ ꯍꯦꯟꯅ ꯈꯨꯗꯣꯡꯆꯥꯕ ꯑꯃꯁꯨꯡ ꯑꯇꯣꯡꯕ ꯃꯐꯝꯗ ꯂꯦꯞꯄ ꯑꯃ ꯍꯥꯏꯕ ꯇꯥꯔꯒꯗꯤ ꯍꯧꯖꯤꯛ ꯍꯧꯖꯤꯛ ꯆꯤꯐ ꯃꯤꯅꯤꯁꯇꯔ ꯑꯣꯏꯔꯤꯕ ꯅꯣꯡꯊꯣꯝꯕꯝ ꯕꯤꯔꯦꯟ ꯃꯈꯥ ꯇꯥꯅ ꯆꯤꯐ ꯃꯤꯅꯤꯁꯇꯔ ꯑꯣꯏꯔꯛꯄ ꯌꯥꯏ ꯍꯥꯏꯕꯁꯤꯅꯤ꯫ ꯍꯥꯟꯅꯗꯤ ꯂꯩꯉꯥꯛ ꯑꯁꯤ ꯆꯨꯡꯁꯤꯟꯅꯕ ꯑꯣꯏꯔꯝꯕ ꯃꯔꯝꯅ ꯑꯇꯣꯞꯄ ꯄꯥꯔꯇꯤꯒꯤ ꯊꯧꯖꯥꯜ ꯌꯥꯎꯗ꯭ꯔꯒꯗꯤ ꯑꯔꯨꯕ ꯏꯁꯨ ꯀꯌꯥ ꯊꯕꯛꯇ ꯄꯥꯡꯊꯣꯛꯄ ꯉꯝꯗꯕꯒꯤ ꯋꯥꯊꯣꯛ ꯂꯩꯈꯤ꯫ ꯑꯗꯨꯕꯨ ꯍꯧꯖꯤꯛꯇꯤ ꯅꯧꯅ ꯂꯤꯡꯒꯗꯧꯔꯤꯕ ꯂꯩꯉꯥꯛ ꯑꯁꯤꯗ ꯑꯇꯣꯞꯄ ꯄꯥꯔꯇꯤꯅ ꯁꯧꯒꯠꯍꯟꯕ ꯅꯠꯇ꯭ꯔꯒꯅ ꯂꯩꯉꯥꯛ ꯄꯥꯏꯃꯤꯟꯅꯕꯗ BJPꯒ ꯄꯣꯂꯤꯁꯤꯗ ꯈꯦꯠꯅꯕ ꯂꯩ ꯍꯥꯏꯕ ꯋꯥꯐꯝꯗꯨꯃꯗꯤ ꯂꯥꯛꯀꯅꯤ ꯍꯥꯏꯕ ꯊꯥꯖꯗ꯭ꯔꯦ꯫ ꯁꯦꯟꯇꯔꯒꯤ ꯂꯨꯆꯤꯡꯕꯁꯤꯡꯅ ꯃꯅꯤꯄꯨꯔꯒꯤ BJPꯒꯤ ꯂꯨꯆꯤꯡꯕꯁꯤꯡ ꯑꯃꯁꯨꯡ ꯂꯩꯉꯥꯛꯇ ꯄꯤꯔꯝꯕ ꯊꯥꯖꯕꯁꯤꯡꯒꯤ ꯃꯅꯨꯡꯗ ꯆꯥꯎꯈꯠꯄ ꯁ꯭ꯇꯦꯠ ꯑꯃ ꯑꯣꯏꯍꯟꯒꯅꯤ ꯍꯥꯏꯕꯗꯨ ꯊꯕꯛꯇ ꯑꯣꯟꯊꯣꯛꯄ ꯉꯝꯅꯅꯕꯒꯤꯗꯃꯛ ꯈꯨꯔꯨꯞ ꯊꯥꯅ ꯍꯣꯠꯅꯗꯨꯅ ꯃꯤꯌꯥꯝꯒꯤ ꯊꯕꯛ ꯇꯧꯕꯒꯤ ꯇꯉꯥꯏ ꯐꯗꯕ ꯂꯩ꯫ ꯍꯟꯗꯛꯀꯤ ꯂꯩꯉꯥꯛ ꯑꯁꯤ ꯏꯁꯨ ꯃꯌꯥꯝꯅ ꯊꯟꯕ ꯑꯃꯁꯨꯡ ꯃꯤꯌꯥꯝꯒꯤ ꯄ꯭ꯔꯣꯇꯦꯁ ꯌꯥꯝꯅ ꯃꯔꯥꯡ ꯀꯥꯏꯒꯗꯕ ꯑꯣꯏꯅ ꯎꯏ꯫ ꯃꯔꯝꯗꯤ ꯑꯐꯁꯄꯥ, ꯁꯦꯗꯨꯜ ꯇ꯭ꯔꯥꯏꯕ ꯗꯤꯃꯥꯟ ꯀꯃꯤꯇꯤ ꯑꯃꯁꯨꯡ ꯗꯤꯂꯤꯃꯤꯇꯦꯁꯟ ꯇꯧꯔꯛꯇꯨꯅ ꯇꯝꯄꯥꯛꯀꯤ ꯑꯦꯁꯦꯝꯕ꯭ꯂꯤ ꯁꯦꯒꯃꯦꯟꯠ ꯃꯉꯥꯔꯣꯝ ꯃꯥꯡꯕꯒꯤ ꯐꯤꯕꯝ ꯑꯃ ꯂꯥꯛꯄ ꯑꯁꯤꯗ ꯂꯩꯉꯥꯛ ꯑꯁꯤꯒꯤ ꯐꯤꯔꯦꯞ ꯀꯔꯤ ꯂꯩꯕꯒꯦ ꯍꯥꯏꯕꯒꯤ ꯃꯇꯥꯡꯗ ꯃꯤꯌꯥꯝꯒꯤ ꯏꯍꯧ ꯀꯌꯥꯃꯔꯨꯝ ꯂꯥꯛꯀꯗ꯭ꯔꯥ ꯍꯥꯏꯕꯒꯤ ꯃꯤꯄꯥꯏꯕ ꯂꯩ꯫ ꯃꯇꯥꯡ ꯑꯁꯤꯗ ꯄꯟꯖꯅꯤꯡꯕ ꯋꯥꯐꯝꯗꯤ BJPꯅ ꯃꯤꯌꯥꯝ ꯆꯥꯎꯈꯠꯍꯟꯒꯅꯤ ꯍꯥꯏꯅ ꯁꯛꯈꯤꯕ ꯋꯥꯁꯛ ꯑꯗꯨ ꯍꯟꯗꯛꯇꯤ ꯅꯤꯡꯊꯤꯅ ꯊꯕꯛꯇ ꯑꯣꯟꯊꯣꯛꯇꯨꯅ ꯃꯤꯌꯥꯝꯒꯤ ꯌꯥꯏꯐ ꯊꯧꯔꯥꯡꯁꯤꯡ ꯄꯥꯏꯈꯠꯂꯁꯤ꯫ ꯁꯤꯡꯒꯥꯄꯨꯔꯒꯨꯝꯅ ꯆꯥꯎꯈꯠꯄ ꯁ꯭ꯇꯦꯠ ꯑꯃ ꯑꯣꯏꯍꯟꯒꯅꯤ ꯍꯥꯏꯕꯗꯨ ꯍꯧꯖꯤꯛꯇꯒꯤ ꯍꯧꯅ ꯃꯤꯠꯌꯦꯡ ꯆꯪꯕꯒꯤ ꯇꯉꯥꯏꯐꯗꯕ ꯂꯩꯔꯦ ꯍꯥꯏꯖꯅꯤꯡꯏ꯫ ꯃꯈꯥ ꯇꯥꯔꯛꯄ ꯑꯇꯣꯞꯄ ꯄꯥꯎ ꯑꯃꯗꯅ, ꯃꯅꯤꯄꯨꯔꯗ ꯏꯇꯤꯍꯥꯁꯤꯛ ꯑꯣꯏꯕ ꯃꯑꯣꯡꯗ ꯅꯨꯄꯤ ꯃꯤꯔꯦꯞ ꯃꯉꯥ ꯃꯥꯏ ꯄꯥꯛꯂꯦ꯫ ꯀꯣꯡꯒ꯭ꯔꯦꯁ ꯑꯃꯁꯨꯡ NPPꯒꯤ ꯍꯦꯚꯤꯋꯦꯠ ꯒꯥꯏꯈꯥꯡꯍꯝ ꯑꯃꯁꯨꯡ ꯖꯣꯏꯀꯨꯃꯥꯔ ꯆꯥꯎꯅ ꯃꯥꯏꯊꯤꯔꯦ꯫ ꯇꯥꯡꯀꯛ ꯑꯅꯤ ꯊꯣꯛꯅ ꯍꯧꯈꯤꯕ ꯐꯦꯕ꯭ꯔꯨꯋꯥꯔꯤ 28ꯗ ꯄꯥꯡꯊꯣꯛꯈꯤꯕ 12ꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯃꯤꯈꯜꯗ ꯑꯄꯨꯟꯕ ꯃꯤꯔꯦꯞ 173ꯒꯤ ꯃꯅꯨꯡꯗ ꯅꯨꯄꯤ ꯃꯤꯔꯦꯞ 15 ꯑꯗꯨꯒ ꯑꯅꯤꯁꯨꯕ ꯇꯥꯡꯀꯛꯀꯤ ꯑꯣꯏꯅ ꯃꯥꯔꯆ 5ꯗ ꯄꯥꯡꯊꯣꯛꯈꯤꯕ ꯃꯤꯈꯜ ꯑꯗꯨꯗ ꯑꯄꯨꯟꯕ ꯃꯤꯔꯦꯞ 92ꯒꯤ ꯃꯅꯨꯡꯗ ꯅꯨꯄꯤ ꯃꯤꯔꯦꯞ ꯑꯅꯤ ꯄꯨꯟꯅ ꯑꯍꯥꯟꯕ ꯑꯃꯁꯨꯡ ꯑꯅꯤꯁꯨꯕ ꯇꯥꯡꯀꯛꯀꯤ ꯑꯣꯏꯅ ꯁꯤꯠ 60ꯗ ꯃꯤꯔꯦꯞ 265 ꯂꯝꯕꯥ ꯇꯧꯅꯈꯤꯕ ꯑꯗꯨꯒꯤ ꯃꯅꯨꯡꯗ ꯅꯨꯄꯤ ꯃꯤꯔꯦꯞ 17 ꯌꯥꯎꯈꯤꯕꯒꯤ ꯃꯅꯨꯡꯗ ꯃꯅꯤꯄꯨꯔꯒꯤ ꯏꯇꯤꯍꯥꯁꯇ ꯑꯍꯥꯟꯕ ꯑꯣꯏꯅ ꯅꯨꯄꯤ ꯃꯤꯔꯦꯞ ꯃꯉꯥ ꯃꯥꯏ ꯄꯥꯛꯄ ꯉꯝꯈ꯭ꯔꯦ꯫ ꯑꯃꯔꯣꯝꯗ ꯀꯣꯡꯒ꯭ꯔꯦꯁꯀꯤ ꯍꯦꯚꯤꯋꯦꯠꯅꯤ ꯍꯥꯏꯅ ꯂꯩꯔꯤꯕ AICCꯒꯤ CWCꯒꯤ ꯃꯦꯝꯕꯔꯁꯨ ꯑꯣꯏꯔꯤꯕ ꯐꯣꯔꯃꯔ ꯗꯦꯄꯨꯇꯤ ꯆꯤꯐ ꯃꯤꯅꯤꯁꯇꯔ ꯒꯥꯏꯈꯥꯡꯍꯝ ꯑꯃꯁꯨꯡ NPPꯒꯤ ꯗꯦꯄꯨꯇꯤ CM Y Joykumar ꯌꯥꯎꯅ ꯃꯁꯛ ꯅꯥꯏꯕ ꯃꯤꯔꯦꯞ ꯀꯌꯥ ꯃꯤꯈꯜ ꯑꯁꯤꯗ ꯆꯥꯎꯅ ꯃꯥꯏꯊꯤꯔꯦ꯫ ꯃꯁꯤꯒꯤ ꯃꯇꯨꯡꯗ ꯚꯦꯇꯔꯟ ꯄꯣꯂꯤꯇꯤꯁꯤꯌꯟ ꯑꯃꯅꯤ ꯍꯥꯏꯅ ꯂꯩꯔꯤꯕ ꯀꯣꯡꯒ꯭ꯔꯦꯁꯀꯤ ꯃꯤꯔꯦꯞ ꯐꯣꯔꯃꯔ ꯃꯤꯅꯤꯁꯇꯔ ꯑꯣ ꯖꯣꯏꯁꯨ ꯌꯥꯎꯔꯤ꯫ ꯃꯅꯤꯄꯨꯔꯒꯤ ꯏꯇꯤꯍꯥꯁꯇ ꯑꯍꯥꯟꯕ ꯑꯣꯏꯅ ꯇꯔꯝ ꯑꯁꯤꯒꯤ ꯑꯣꯏꯅ ꯃꯥꯏ ꯄꯥꯛꯂꯕ ꯅꯨꯄꯤ ꯃꯤꯔꯦꯞꯁꯤꯡ ꯑꯗꯨꯗꯤ BJPꯒꯤ ꯅꯥꯎꯔꯤꯌꯥ ꯄꯥꯈꯪꯂꯥꯛꯄ ꯀꯦꯟꯗ꯭ꯔꯒꯤ S ꯀꯦꯕꯤ, ꯀꯥꯡꯄꯣꯛꯄꯤ ꯀꯦꯟꯗ꯭ꯔꯒꯤ BJPꯒꯤ ꯁꯤꯇꯤꯡ MLA ꯅꯦꯞꯆꯥ ꯀꯤꯞꯒꯦꯟ, ꯆꯥꯟꯗꯦꯜ ꯀꯦꯟꯗ꯭ꯔꯒꯤ BJPꯒꯤ ꯃꯤꯔꯦꯞ ꯑꯣꯂꯤꯁ, ꯑꯣꯏꯅꯥꯝ ꯀꯦꯟꯗ꯭ꯔꯒꯤ NPPꯒꯤ ꯃꯤꯔꯦꯞ ꯂꯩꯈꯤꯗ꯭ꯔꯕ ꯐꯣꯔꯃꯔ MLA ꯏꯕꯣꯍꯜꯒꯤ ꯂꯣꯏꯅꯕꯤ ꯏꯔꯦꯡꯕꯝ ꯅꯥꯂꯤꯅꯤ ꯑꯃꯁꯨꯡ ꯁꯥꯏꯈꯨꯜ ꯀꯦꯟꯗ꯭ꯔꯗ KPAꯒꯤ ꯃꯤꯔꯦꯞ ꯀꯦꯝꯅꯤꯌꯣ ꯍꯥꯎꯀꯤꯞ ꯍꯥꯡꯖꯤꯡꯅꯤ꯫ ꯃꯤꯈꯜ ꯑꯁꯤꯗ ꯁꯔꯀꯥꯔ ꯄꯥꯏꯔꯤꯕ BJPꯒꯤ ꯑꯣꯏꯅ ꯃꯤꯔꯦꯞ 10 ꯆꯥꯎꯅ ꯃꯥꯏꯊꯤꯕ ꯅꯪꯈ꯭ꯔꯦ꯫ ꯃꯥꯏꯊꯤꯕ ꯅꯪꯈ꯭ꯔꯕ MLAꯁꯤꯡ ꯑꯗꯨꯗꯤ ꯈꯦꯇ꯭ꯔꯤꯒꯥꯎ ꯀꯦꯟꯗ꯭ꯔꯒꯤ N Indrajit, ꯋꯥꯡꯈꯩ ꯀꯦꯟꯗ꯭ꯔꯒꯤ O ꯍꯦꯅꯔꯤ, ꯇꯤꯐꯥꯏꯃꯨꯈ ꯀꯦꯟꯗ꯭ꯔꯒꯤ ꯗꯣꯛꯇꯔ ꯆꯜꯗꯣꯂꯤꯌꯦꯜ ꯑꯃꯣ, ꯑꯦꯒ꯭ꯔꯤꯀꯜꯆꯔ ꯑꯦꯟ ꯚꯦꯇꯦꯅꯔꯤꯒꯤ ꯃꯤꯅꯤꯁꯇꯔ ꯑꯣꯏꯔꯝꯕ ꯋꯥꯡꯒꯣꯏ ꯀꯦꯟꯗ꯭ꯔꯒꯤ O ꯂꯨꯈꯣꯏ, ꯆꯨꯔꯆꯥꯟꯄꯨꯔꯗꯒꯤ V ꯍꯪꯀꯥꯂꯤꯌꯥꯟ, ꯂꯤꯂꯣꯡꯗꯒꯤ MD ꯑꯟꯇꯥꯁ ꯈꯥꯟ, ꯆꯨꯔꯆꯥꯟꯄꯨꯔꯗꯒꯤ ꯉꯝꯊꯪ ꯍꯥꯎꯀꯤꯞ, ꯑꯣꯏꯅꯥꯝꯗꯒꯤ L ꯔꯥꯙꯥꯀꯤꯁꯣꯔ, ꯁꯤꯡꯍꯥꯠꯇꯒꯤ ꯒꯦꯟꯁꯨꯋꯥꯟ ꯍꯥꯎꯆꯧ ꯑꯃꯁꯨꯡ ꯁꯥꯏꯈꯨꯜ ꯀꯦꯟꯗ꯭ꯔꯗꯒꯤ ꯌꯥꯝꯊꯣꯡ ꯍꯥꯎꯀꯤꯞꯅꯤ꯫ ꯀꯣꯡꯒ꯭ꯔꯦꯁꯀꯤ ꯑꯣꯏꯅ ꯃꯥꯏꯊꯤꯍꯧꯔꯕ MLAꯁꯤꯡ ꯑꯗꯨꯅ ꯎꯈ꯭ꯔꯨꯜ ꯀꯦꯟꯗ꯭ꯔꯗꯒꯤ ꯑꯜꯐ꯭ꯔꯦꯗ ꯑꯥꯔꯊꯔ, ꯋꯥꯕꯒꯥꯏ ꯀꯦꯟꯗ꯭ꯔꯗꯒꯤ MD ꯐꯥꯖꯨꯔ ꯔꯍꯤꯝ, ꯅꯝꯕꯣꯜ ꯀꯦꯟꯗ꯭ꯔꯗꯒꯤ MPCCꯒꯤ ꯄ꯭ꯔꯦꯁꯤꯗꯦꯟꯠ N ꯂꯣꯒꯦꯟ, ꯅꯨꯡꯕꯥ ꯀꯦꯟꯗ꯭ꯔꯗꯒꯤ ꯐꯣꯔꯃꯔ ꯗꯤꯄꯨꯇꯤ CM ꯒꯥꯏꯈꯉꯥꯝ, ꯄꯥꯠꯁꯣꯏ ꯀꯦꯟꯗ꯭ꯔꯗꯒꯤ AK Mirabai ꯑꯃꯁꯨꯡ ꯀꯥꯔꯣꯡ ꯀꯦꯟꯗ꯭ꯔꯗꯒꯤ DD ꯊꯥꯏꯁꯤꯅꯤ꯫ NPPꯒꯤ ꯑꯣꯏꯅ ꯆꯥꯎꯅ ꯃꯥꯏꯊꯤꯍꯧꯔꯕꯁꯤꯡ ꯑꯗꯨꯗꯤ ꯎꯔꯤꯄꯣꯛ ꯀꯦꯟꯗ꯭ꯔꯗꯒꯤ ꯗꯤꯄꯨꯇꯤ CMꯒꯤ ꯊꯧꯁꯨ ꯄꯨꯔꯤꯕ NPPꯒꯤ ꯅꯦꯁꯅꯦꯜ ꯚꯥꯏꯁ ꯄ꯭ꯔꯦꯁꯤꯗꯦꯟꯠ Y Joykumar, ꯋꯥꯡꯈꯩ ꯀꯦꯟꯗ꯭ꯔꯗꯒꯤ Y ꯏꯔꯥꯕꯣꯠ, ꯀꯩꯁꯥꯝꯊꯣꯡ ꯀꯦꯟꯗ꯭ꯔꯗꯒꯤ NPPꯒꯤ ꯋꯥꯔꯀꯤꯡ ꯄ꯭ꯔꯦꯁꯤꯗꯦꯟꯠꯁꯨ ꯑꯣꯏꯔꯤꯕ ꯐꯣꯔꯃꯔ ꯃꯤꯅꯤꯁꯇꯔ L ꯖꯌꯟꯇꯀꯨꯃꯥꯔ ꯑꯃꯁꯨꯡ ꯃꯣꯏꯔꯥꯡꯗꯒꯤ P ꯁꯔꯟꯅꯤ꯫ NPPꯒꯤ ꯑꯣꯏꯅꯗꯤ ꯃꯤꯈꯜ ꯑꯁꯤꯗ ꯁꯤꯡꯒꯜ ꯂꯥꯔꯖꯦꯁ ꯄꯥꯔꯇꯤ ꯑꯣꯏꯕꯒ ꯂꯣꯏꯅꯅ ꯑꯅꯧꯕ ꯁꯔꯀꯥꯔ ꯁꯦꯝꯕꯗ ꯑꯆꯧꯕ ꯊꯧꯗꯥꯡ ꯂꯧꯒꯅꯤ ꯍꯥꯏꯅ ꯐꯣꯡꯗꯣꯛꯈꯤꯕꯅꯤ꯫ ꯂꯣꯏꯅꯅ ꯍꯥꯏꯔꯤꯕ ꯁꯔꯀꯥꯔ ꯑꯗꯨꯗ ꯗꯤꯄꯨꯇꯤ CM Y ꯖꯣꯏꯀꯨꯃꯥꯔꯅ ꯆꯤꯐ ꯃꯤꯅꯤꯁꯇꯔ ꯑꯣꯏꯕ ꯌꯥꯏ ꯍꯥꯏꯕꯒꯤ ꯑꯁꯥ ꯐꯥꯎꯕ ꯇꯧꯔꯝꯈꯤꯕꯅꯤ꯫ ꯀꯣꯡꯒ꯭ꯔꯦꯁꯀꯤ ꯑꯣꯏꯅ ꯃꯤꯈꯜ ꯑꯁꯤꯗ ꯄꯥꯔꯇꯤ ꯑꯁꯤꯅ ꯆꯥꯎꯅ ꯃꯥꯏ ꯄꯥꯛꯇꯨꯅ BJPꯒꯤ ꯃꯥꯌꯣꯛꯇ ꯂꯩꯕ ꯄꯥꯔꯇꯤꯁꯤꯡꯒ ꯆꯨꯡꯁꯤꯟꯅꯔꯒ ꯁꯔꯀꯥꯔ ꯁꯦꯝꯒꯅꯤ ꯍꯥꯏꯅ ꯆꯥꯎꯅ ꯑꯁꯥ ꯇꯧꯈꯤꯕꯅꯤ꯫ ꯂꯣꯏꯅꯅ ꯃꯃꯥꯡꯒꯤ 2017ꯇ ꯄꯥꯡꯊꯣꯛꯈꯤꯕ ꯃꯤꯈꯜ ꯑꯗꯨꯗ ꯀꯣꯡꯒ꯭ꯔꯦꯁꯀꯤ MLA Th Shyamkumar BJPꯅ ꯂꯧꯁꯤꯟꯗꯨꯅ ꯁꯔꯀꯥꯔ ꯁꯦꯝꯈꯤꯕ ꯑꯗꯨ ꯍꯟꯗꯛꯀꯤ ꯃꯤꯈꯜ ꯑꯁꯤꯗꯗꯤ ꯊꯣꯛꯇꯅꯕ ꯍꯥꯏꯗꯨꯅ ꯑꯃꯁꯨꯡ ꯑꯅꯧꯕ ꯁꯔꯀꯥꯔ ꯁꯦꯝꯅꯅꯕꯒꯤ ꯂꯥꯂꯣꯡ ꯌꯥꯠꯄ ꯑꯣꯏꯅ AICCꯒꯤ ꯖꯦꯅꯔꯦꯜ ꯁꯦꯀ꯭ꯔꯦꯇꯔꯤ ꯃꯨꯀꯨꯜ ꯋꯥꯁꯅꯤꯛ, ꯃꯦꯘꯥꯂꯌꯒꯤ ꯀꯣꯡꯒ꯭ꯔꯦꯁ ꯆꯤꯐ MP ꯚꯤꯝꯁꯦꯟ ꯄꯥꯂꯥ, ꯆꯇꯤꯁꯒꯔꯒꯤ ꯍꯦꯜꯊ ꯃꯤꯅꯤꯁꯇꯔ Ts ꯁꯤꯡꯍꯗꯤꯌꯣ ꯑꯃꯁꯨꯡ ꯏꯝꯔꯥꯟ ꯀꯤꯗ꯭ꯋꯥꯏ ꯃꯅꯤꯄꯨꯔꯗ ꯃꯤꯈꯜ ꯊꯤꯒꯗꯕ ꯅꯣꯡꯃ ꯋꯥꯠꯂꯤꯉꯩ ꯃꯥꯔꯆ 9ꯗ ꯏꯝꯐꯥꯜꯗ ꯂꯥꯛꯇꯨꯅ ꯀꯦꯝꯞ ꯇꯧꯗꯨꯅ ꯂꯩꯕ ꯍꯧꯈ꯭ꯔꯕꯅꯤ꯫ ꯂꯣꯏꯅꯅ ꯀꯣꯡꯒ꯭ꯔꯦꯁꯀꯤ ꯃꯥꯏ ꯄꯥꯛꯂꯛꯄ MLAꯁꯤꯡ ꯑꯇꯣꯞꯄ ꯄꯥꯔꯇꯤꯗ ꯆꯣꯡꯈꯤꯗꯅꯕ ꯍꯥꯏꯗꯨꯅ ꯃꯤꯈꯜ ꯑꯁꯤꯗ ꯃꯥꯏ ꯄꯥꯛꯂꯛꯄ ꯌꯥꯏ ꯍꯥꯏꯅ ꯈꯟꯕ ꯃꯤꯔꯦꯞꯁꯤꯡ ꯐꯥꯖꯤꯟꯗꯨꯅ ꯍꯥꯟꯅ ꯊꯝꯈ꯭ꯔꯕꯅꯤ꯫ JDUꯒꯤ ꯑꯣꯏꯅꯁꯨ ꯄꯥꯔꯇꯤ ꯑꯁꯤꯗꯒꯤ MP ꯃꯉꯥ ꯏꯝꯐꯥꯜꯗ ꯊꯨꯡꯗꯨꯅ ꯂꯩꯔꯤꯕꯅꯤ꯫ ꯃꯈꯥ ꯇꯥꯔꯛꯄ ꯑꯇꯣꯞꯄ ꯄꯥꯎ ꯑꯃꯗꯅ, ꯔꯨꯁꯤꯌꯥꯟ ꯐꯣꯔꯁꯦꯁ ꯀꯤꯞ ꯌꯧꯒꯗꯧꯔꯦ꯫ ꯌꯨꯀ꯭ꯔꯦꯟꯒꯤ ꯀꯦꯄꯤꯇꯦꯜ ꯀꯤꯞ ꯈꯨꯗꯨꯝ ꯆꯟꯁꯤꯟꯅꯅꯕ ꯌꯥꯝꯅ ꯀꯟꯅ ꯍꯣꯠꯅꯔꯤꯕ ꯔꯨꯁꯤꯌꯥꯟ ꯐꯣꯔꯁꯦꯁꯅ ꯃꯐꯝ ꯀꯌꯥꯗ ꯃꯥꯏꯊꯤꯕ ꯅꯪꯂꯕꯁꯨ ꯃꯈꯣꯏꯒꯤ ꯂꯥꯟ ꯍꯟꯕ ꯂꯩꯇ꯭ꯔꯦ꯫ ꯀꯦꯄꯤꯇꯦꯜ ꯑꯁꯤꯒꯤ ꯅꯣꯡꯆꯨꯞ ꯑꯃꯁꯨꯡ ꯅꯣꯡꯄꯣꯛꯇ ꯑꯍꯥꯟꯕꯒꯤ ꯑꯣꯏꯅ ꯂꯥꯟꯗꯥꯔꯛꯄꯗ ꯌꯨꯀ꯭ꯔꯦꯅꯤꯌꯟ ꯐꯣꯔꯁꯦꯁꯅ ꯉꯥꯛꯊꯣꯔꯛꯂꯕꯁꯨ ꯔꯨꯁꯤꯌꯟ ꯇꯦꯡꯛꯁꯤꯡ ꯀꯤꯞ ꯌꯧꯒꯗꯕ ꯃꯥꯏꯜ ꯈꯔꯗꯃꯛ ꯉꯥꯏꯔꯦ ꯍꯥꯏꯅ ꯑꯦꯅꯥꯂꯤꯁ ꯑꯃꯁꯨꯡ ꯋꯤꯠꯅꯦꯁꯁꯤꯡꯅ ꯐꯣꯡꯗꯣꯛꯈ꯭ꯔꯦ꯫ ꯀꯤꯞꯀꯤ ꯅꯣꯡꯆꯨꯞꯇ ꯂꯩꯕ ꯂꯝꯀꯣꯏ ꯆꯜꯂꯕ ꯏꯔꯄꯤꯟ ꯁꯤꯇꯤ ꯑꯃꯁꯨꯡ ꯅꯣꯡꯄꯣꯛꯂꯣꯝꯗ ꯂꯩꯕ ꯕ꯭ꯔꯣꯚꯔꯤ ꯗꯤꯁꯇ꯭ꯔꯤꯛꯀꯤ ꯔꯨꯁꯤꯌꯟ ꯐꯣꯔꯁꯦꯁꯅ ꯀꯤꯞ ꯂꯧꯁꯤꯟꯅꯕ ꯂꯥꯟꯗꯥꯔꯛꯈꯤ꯫ ꯃꯗꯨꯗ ꯌꯨꯀ꯭ꯔꯦꯅꯤꯌꯟ ꯐꯣꯔꯁꯦꯁꯅ ꯔꯨꯁꯤꯌꯟ ꯇꯦꯡꯛꯁꯤꯡꯒꯤ ꯀꯂꯝ ꯑꯃꯗ ꯑꯉꯛꯄ ꯐꯪꯅ ꯑꯥꯔꯇꯤꯂꯔꯤ ꯑꯦꯇꯦꯛ ꯇꯧꯕꯗꯒꯤ ꯃꯈꯣꯏ ꯎꯄꯥꯏ ꯂꯩꯇꯗꯨꯅ ꯍꯟꯈꯤ꯫ ꯔꯦꯗꯤꯑꯣꯗ ꯄꯥꯎ ꯐꯥꯎꯅꯕꯗ ꯏꯟꯇꯔꯂꯦꯞ ꯇꯧꯈꯤꯕ ꯃꯇꯨꯡ ꯏꯟꯅ ꯌꯨꯀ꯭ꯔꯦꯅꯤꯌꯟ ꯐꯣꯔꯁꯦꯁꯀꯤ ꯑꯦꯇꯦꯛ ꯑꯗꯨꯗ ꯔꯨꯁꯤꯌꯟ ꯂꯥꯟꯃꯤꯒꯤ ꯔꯦꯖꯤꯃꯦꯟꯇꯦꯜ ꯀꯃꯥꯟꯗꯔ ꯑꯃ ꯌꯥꯎꯅ ꯂꯥꯟꯃꯤ ꯀꯌꯥꯃꯔꯨꯝ ꯁꯤꯈꯤ ꯑꯃꯁꯨꯡ ꯌꯥꯝꯅ ꯆꯥꯎꯅ ꯑꯃꯥꯡ ꯑꯇꯥ ꯊꯣꯛꯈꯤ ꯍꯥꯏꯔꯤ꯫ ꯃꯔꯛ ꯑꯁꯤꯗ ꯔꯨꯁꯤꯌꯥꯅ ꯌꯨꯀ꯭ꯔꯦꯟꯗ ꯂꯥꯟꯗꯥꯕ ꯅꯨꯃꯤꯠ 15ꯅꯤ ꯁꯨꯈꯤꯕꯒ ꯏꯔꯣꯏꯅꯅ ꯌꯨꯀ꯭ꯔꯦꯟꯒꯤ ꯑꯦꯔꯤꯌꯥ ꯈꯔꯗ ꯔꯨꯁꯤꯌꯟ ꯐꯣꯔꯁꯦꯁ ꯃꯈꯥ ꯇꯥꯅ ꯂꯥꯟ ꯁꯣꯛꯅꯕ ꯉꯝꯕꯒꯤ ꯃꯄꯥꯡꯒꯜ ꯂꯩꯇ꯭ꯔꯦ ꯍꯥꯏꯅ ꯉꯁꯤ ꯌꯨꯀ꯭ꯔꯦꯟ ꯗꯤꯐꯦꯟꯁ ꯃꯤꯅꯤꯁꯇꯔꯅ ꯐꯣꯡꯗꯣꯛꯈ꯭ꯔꯦ꯫ ꯂꯩꯕꯥꯛ ꯑꯁꯤꯒꯤ ꯅꯣꯡꯄꯣꯛꯂꯣꯝꯗ ꯂꯩꯕ ꯗꯣꯅꯦꯠꯁ, ꯁ꯭ꯂꯣꯕꯣꯖꯥꯟꯁꯀꯤ ꯑꯃꯁꯨꯡ ꯇꯥꯚ꯭ꯔꯤꯁ ꯑꯣꯄꯔꯦꯇꯤꯡ ꯗꯤꯁꯇ꯭ꯔꯤꯛꯀꯤ ꯁꯔꯨꯛ ꯈꯔꯗ ꯌꯨꯀ꯭ꯔꯦꯅꯤꯌꯟ ꯐꯣꯔꯁꯦꯁꯅ ꯃꯈꯥ ꯇꯥꯅ ꯔꯨꯁꯤꯌꯟ ꯑꯦꯇꯦꯛ ꯉꯥꯛꯊꯣꯛꯂꯤ꯫ ꯌꯨꯀ꯭ꯔꯦꯟꯒꯤ ꯇ꯭ꯔꯨꯞꯁꯤꯡꯅ ꯈꯥꯔꯀꯤꯚ ꯑꯃꯁꯨꯡ ꯑꯣꯈꯇꯤꯔꯀꯥ ꯁꯤꯇꯤꯁꯤꯡꯁꯨ ꯉꯥꯛꯊꯣꯛꯂꯤ, ꯑꯗꯨꯒ ꯈꯥ ꯅꯣꯡꯄꯣꯛ ꯃꯥꯏꯀꯩꯗ ꯔꯨꯁꯤꯌꯟ ꯐꯣꯔꯁꯦꯁ ꯈꯨꯃꯥꯡ ꯆꯥꯎꯁꯤꯜꯂꯛꯄ ꯉꯝꯗꯅꯕ ꯍꯣꯠꯅꯔꯤ ꯍꯥꯏꯅ ꯃꯤꯅꯤꯁꯇ꯭ꯔꯤꯅ ꯐꯦꯁꯕꯨꯛꯇ ꯃꯁꯥꯒꯤ ꯈ꯭ꯋꯥꯏꯗꯒꯤ ꯅꯧꯕ ꯑꯞꯗꯦꯠ ꯑꯃꯗ ꯐꯣꯡꯗꯣꯛꯈꯤ꯫ ꯍꯧꯈꯤꯕ ꯅꯨꯃꯤꯠ ꯅꯤꯅꯤ ꯑꯁꯤꯗ ꯌꯨꯀ꯭ꯔꯦꯟꯒꯤ ꯑꯦꯌꯔ ꯐꯣꯔꯁꯀꯤ ꯐꯥꯏꯇꯔ ꯖꯦꯠꯁꯤꯡ ꯑꯃꯁꯨꯡ ꯑꯦꯟꯇꯤ ꯑꯦꯌꯔꯀ꯭ꯔꯥꯐ ꯃꯤꯁꯥꯏꯜ ꯌꯨꯅꯤꯠꯁꯤꯡꯅ ꯔꯨꯁꯤꯌꯥꯒꯤ ꯁꯨꯈꯣꯏ 25 ꯑꯦꯇꯦꯛ ꯑꯦꯌꯔꯀ꯭ꯔꯥꯐ 4 ꯑꯃꯁꯨꯡ ꯍꯦꯂꯤꯀꯣꯞꯇꯔ ꯑꯅꯤꯁꯨ ꯊꯨꯒꯥꯏꯈꯤ ꯍꯥꯏꯅ ꯃꯤꯅꯤꯁꯇ꯭ꯔꯤꯅ ꯍꯥꯏꯈꯤ꯫ ꯑꯔꯣꯏꯕꯗ ꯀꯟꯇꯦꯟꯠꯁꯤꯡ ꯑꯁꯤꯒꯤ ꯃꯔꯨꯑꯣꯏꯕ ꯄꯥꯎ ꯈꯔ ꯑꯁꯤꯕꯨ ꯄꯥꯎꯗꯝꯖꯔꯤꯕ ꯃꯅꯤꯄꯨꯔ ꯂꯣꯀꯦꯜ ꯅ꯭ꯌꯨꯁ ꯌꯨꯇꯨꯕ ꯆꯦꯅꯦꯜ ꯑꯃꯗꯤ ꯐꯦꯁꯕꯨꯛ ꯄꯦꯖ ꯑꯁꯤꯗꯒꯤ ꯌꯦꯡꯕꯤꯔꯤꯕ ꯄꯨꯝꯅꯃꯛꯄꯨ ꯊꯥꯒꯠꯆꯔꯤ꯫ ꯆꯦꯅꯦꯜ ꯑꯁꯤꯅ ꯑꯗꯣꯝꯗ ꯀꯥꯟꯅꯔꯕꯗꯤ ꯁꯕꯁꯀ꯭ꯔꯥꯏꯕ ꯇꯧꯕꯤꯗ꯭ꯔꯤꯕꯁꯤꯡꯅ ꯁꯕꯁꯀ꯭ꯔꯥꯏꯕ ꯇꯧꯕꯤꯔꯝꯃꯨ, ꯂꯣꯏꯅꯅ ꯂꯥꯏꯛ ꯑꯦꯟ ꯁꯤꯌꯔ ꯇꯧꯕꯁꯨ ꯀꯥꯎꯕꯤꯒꯅꯨ꯫ ꯄꯨꯝꯅꯃꯛꯄꯨ ꯑꯃꯨꯛ ꯍꯟꯅ ꯊꯥꯒꯠꯆꯔꯤ꯫